ꯋꯥꯔꯤꯁꯤ ꯃꯃꯥꯡꯗ ꯍꯥꯞꯄꯨꯔꯒ ꯀꯛꯈꯤꯕ ꯋꯥꯔꯤꯅꯤ꯫ ꯔꯦꯀꯣꯔꯗ ꯇꯧꯕ ꯅꯪꯗꯕ ꯅꯨꯃꯤꯠꯇ ꯀꯛꯈ꯭ꯔꯕ ꯋꯥꯔꯤꯁꯤꯡꯁꯤ ꯑꯃꯨꯛ ꯃꯨꯛ ꯍꯥꯞꯆꯒꯦ꯫ ꯃꯁꯤꯒꯤꯗꯃꯛ ꯇꯥꯕꯤꯔꯤꯕ ꯃꯌꯥꯝꯅ ꯋꯥꯔꯧꯕꯤꯔꯣꯏ꯫ ꯎꯔꯥꯁꯤꯃꯥ ꯍꯥꯏꯔꯤꯕ ꯅꯨꯄꯥ ꯑꯁꯤ ꯏꯟꯂꯦꯟ ꯍꯥꯏꯔꯤꯕ ꯁꯃꯨꯗ꯭ꯔꯁꯤꯒꯤ ꯉꯥ ꯐꯥꯕ ꯅꯨꯄꯥꯅꯤ꯫ ꯃꯍꯥꯛꯁꯤ ꯑꯍꯤꯡ ꯆꯨꯞꯄ ꯑꯃꯝꯕꯗꯨꯗ ꯁꯃꯨꯗ꯭ꯔꯗ ꯂꯩꯔꯒ ꯉꯥ ꯑꯆꯧꯕ ꯑꯃꯗꯤ ꯃꯆꯥ ꯀꯌꯥ ꯐꯥꯔꯝꯃꯤ꯫ ꯑꯁꯨꯝ ꯇꯧꯕꯅ ꯃꯍꯥꯛꯀꯤ ꯍꯤꯡꯅꯅꯕꯒꯤ ꯂꯝꯕꯤ ꯑꯣꯏꯖꯔꯝꯃꯤ꯫ ꯅꯣꯡꯃꯗꯤ ꯅꯨꯃꯤꯗꯥꯡ ꯑꯃ ꯊꯥꯒꯤ ꯃꯉꯥꯜꯇꯅ ꯄꯨꯡꯉꯥꯜ ꯉꯥꯜꯂꯝꯃꯤ꯫ ꯁꯃꯨꯗ꯭ꯔꯗꯨ ꯇꯁꯦꯡ ꯇꯁꯦꯡꯂꯝꯃꯤ꯫ ꯎꯔꯥꯁꯤꯃꯥꯗꯤ ꯍꯤꯗ ꯈꯨ ꯈꯨꯗ ꯀꯨꯜꯂꯒ ꯃꯥꯒꯤ ꯑꯣꯏ ꯊꯪꯕ ꯃꯈꯨꯠꯇꯨ ꯏꯁꯤꯡ ꯑꯁꯦꯡꯕ ꯑꯗꯨꯅ ꯆꯣꯠꯍꯜꯂꯝꯃꯤ꯫ ꯅꯨꯡꯁꯤꯠꯅ ꯆꯥꯏꯊꯣꯛꯂꯨꯔꯕ ꯁꯝ ꯑꯗꯨꯕꯨ ꯅꯥꯟꯊꯗꯨꯅ ꯁꯦꯝꯂꯤ꯫ ꯑꯗꯨꯕꯨ ꯅꯥꯀꯟ ꯅꯥꯝꯃꯗ ꯄꯩꯊꯔꯤꯕ ꯍꯤ ꯑꯗꯨꯗꯤ ꯃꯍꯥꯛꯅ ꯈꯪꯂꯝꯗꯦ꯫ ꯑꯃꯔꯣꯝꯗ ꯇꯨꯡꯗ ꯉꯥ ꯐꯥꯅꯕ ꯂꯥꯡꯗꯨ ꯅꯥꯟꯊꯒꯦ ꯇꯧꯔꯤꯕ ꯑꯗꯨꯁꯨ ꯎꯔꯝꯗꯦ꯫ ꯍꯤꯗꯨ ꯂꯥꯏꯐꯝꯒꯨꯝꯕ ꯑꯃꯗ ꯇꯞꯅ ꯇꯞꯅ ꯆꯦꯟꯊꯈꯤꯗꯨꯅ ꯄꯨꯔꯝꯃꯤ꯫ ꯑꯗꯨꯗꯒꯤꯗꯤ ꯎꯔꯥꯁꯤꯃꯥꯗꯨ ꯍꯧꯒꯠꯂꯛꯂꯦ꯫ ꯑꯗꯨꯒ ꯉꯥꯏꯍꯥꯛꯇꯤ ꯒ꯭ꯌꯥꯟ ꯇꯥꯗꯅ ꯑꯉꯥꯎꯕꯒꯨꯝ ꯂꯩꯔꯝꯃꯤ꯫ ꯃꯇꯝꯗꯨꯗ ꯁꯃꯨꯗ꯭ꯔꯒꯤ ꯃꯆꯥꯅꯨꯄꯤꯗꯨ ꯊꯣꯔꯛꯂꯝꯃꯤ꯫ ꯑꯗꯨꯒ ꯎꯔꯥꯁꯤꯃꯥꯗꯨ ꯄꯨꯔꯒ ꯏꯁꯤꯡꯗ ꯂꯨꯞꯁꯤꯟꯈꯤꯗꯨꯅ ꯃꯈꯥꯗ ꯂꯩꯔꯤꯕ ꯃꯥꯒꯤ ꯑꯁꯦꯡꯕ ꯁꯨꯔꯨꯡꯗ ꯆꯪꯈꯤ꯫ ꯃꯍꯥꯛꯄꯨ ꯂꯩꯉꯣꯏꯒꯤ ꯐꯃꯨꯡꯗ ꯄꯣꯊꯥꯍꯜꯂꯝꯃꯤ꯫ ꯑꯗꯨꯒ ꯃꯍꯥꯛꯄꯨ ꯌꯦꯡꯂꯒ ꯐꯅ ꯀꯨꯏꯅ ꯂꯩꯔꯝꯃꯤ꯫ ꯅꯨꯄꯤ ꯑꯗꯨꯅ ꯎꯔꯥꯁꯤꯃꯥꯒꯤꯗꯃꯛ ꯏꯁꯩ ꯁꯛꯄꯤꯔꯝꯃꯤ꯫ ꯃꯇꯝꯗꯨꯗ ꯅꯨꯄꯥꯗꯨꯅ ꯍꯪꯂꯛꯏ, "ꯅꯨꯄꯤ, ꯅꯪꯕꯨ ꯀꯅꯥꯅꯣ?" ꯅꯨꯄꯤꯗꯨꯅ ꯈꯨꯝꯃꯤ, "ꯑꯩꯁꯦ ꯁꯃꯨꯗ꯭ꯔꯒꯤ ꯃꯆꯥꯅꯨꯄꯤꯅꯤ꯫" ꯅꯨꯄꯥꯗꯨꯅ ꯑꯃꯨꯛ ꯍꯥꯏꯔꯛꯏ, "ꯑꯩꯕꯨ ꯌꯨꯝꯗ ꯆꯠꯍꯟꯕꯤꯌꯨ꯫ ꯑꯩꯒꯤ ꯑꯄꯤꯛꯄ ꯑꯉꯥꯡꯁꯤꯡꯅ ꯑꯩꯕꯨ ꯉꯥꯏꯕꯗ ꯋꯥꯔꯝꯂꯒꯅꯤ꯫" ꯁꯃꯨꯗ꯭ꯔꯒꯤ ꯅꯨꯄꯤꯗꯨꯅ ꯍꯥꯏꯔꯛꯏ, "ꯌꯥꯔꯣꯏ, ꯑꯗꯨꯒꯤ ꯃꯍꯨꯠꯇ ꯑꯩꯒ ꯂꯩꯔꯁꯦ꯫ ꯎꯔꯥꯁꯤꯃꯥ, ꯅꯪꯁꯦ ꯌꯥꯝꯅ ꯐꯖꯩ꯫ ꯅꯍꯥꯛꯀꯤ ꯁꯝ ꯑꯁꯥꯡꯕꯗꯨꯅ ꯑꯩꯒꯤ ꯊꯃꯣꯏꯗ ꯌꯦꯠꯁꯤꯟꯈ꯭ꯔꯦ꯫ ꯑꯩꯒꯤ ꯏꯅꯥꯛꯇꯒꯤ ꯆꯠꯈ꯭ꯔꯅꯨ꯫" ꯎꯔꯥꯁꯤꯃꯥꯅ ꯈꯨꯝꯂꯛꯏ, "ꯍꯧꯖꯤꯛꯀꯤ ꯑꯣꯏꯅꯗꯤ ꯑꯩꯕꯨ ꯊꯥꯗꯣꯛꯄꯤꯌꯨ꯫ ꯑꯩ ꯏꯁꯥꯅ ꯑꯗꯨꯝ ꯆꯠꯆꯈ꯭ꯔꯒꯦ꯫" ꯑꯗꯨꯕꯨ ꯅꯨꯄꯤꯗꯨꯅ ꯑꯃꯨꯛ ꯍꯥꯏꯔꯛꯂꯝꯃꯤ, "ꯎꯔꯥꯁꯤꯃꯥ, ꯑꯩꯅ ꯅꯍꯥꯛꯀꯤ ꯐꯃꯨꯡꯗꯣ ꯁꯃꯨꯗ꯭ꯔꯒꯤ ꯅꯥꯄꯤ ꯑꯃꯗꯤ ꯁꯃꯨꯗ꯭ꯔꯒꯤ ꯂꯩꯇꯅ ꯌꯣꯝꯍꯟꯒꯅꯤ꯫ ꯅꯍꯥꯛꯄꯨ ꯁꯃꯨꯗ꯭ꯔ ꯑꯁꯤꯗ ꯅꯤꯡꯊꯧ ꯑꯣꯏꯍꯟꯒꯅꯤ, ꯑꯗꯨꯒ ꯏꯕꯥꯅꯤ ꯃꯐꯝꯁꯤꯒꯤ ꯃꯄꯨ ꯑꯣꯏꯒꯗꯧꯔꯤꯕꯅꯤ꯫" ꯎꯔꯥꯁꯤꯃꯥꯅ ꯑꯃꯨꯛ ꯍꯥꯏꯔꯛꯏ, "ꯑꯩ ꯌꯨꯝꯗ ꯆꯠꯂꯒꯦ꯫ ꯑꯩꯒꯤ ꯑꯄꯤꯛꯄ ꯑꯉꯥꯡꯅ ꯑꯩꯕꯨ ꯋꯥꯅ ꯉꯥꯏꯔꯝꯒꯅꯤ꯫" ꯑꯗꯨꯕꯨ ꯅꯨꯄꯤꯗꯨꯅ ꯍꯥꯏꯔꯛꯏ, "ꯎꯔꯥꯁꯤꯃꯥ, ꯏꯟꯂꯦꯟ ꯁꯃꯨꯗ꯭ꯔꯒꯤ ꯉꯥ ꯐꯥꯕ ꯃꯤ, ꯁꯃꯨꯗ꯭ꯔ ꯏꯔꯣꯜꯅꯨꯡ ꯑꯁꯤꯒꯤ ꯅꯣꯡꯂꯩ ꯅꯨꯡꯁꯤꯠꯄꯨ ꯀꯩꯗꯧꯅꯨꯡꯗ ꯀꯤꯒꯅꯨ꯫ ꯅꯨꯡꯒꯤ ꯑꯀꯟꯕ ꯊꯣꯡ ꯍꯥꯞꯀꯗꯧꯔꯤꯕꯅꯤ꯫ ꯑꯗꯨꯒ ꯏꯔꯥꯛꯅꯔꯒ ꯁꯤꯒꯅꯤ ꯍꯥꯏꯅꯁꯨ ꯈꯟꯒꯅꯨ꯫ ꯅꯪ ꯀꯩꯗꯧꯅꯨꯡꯗ ꯁꯤꯔꯣꯏ꯫" ꯎꯔꯥꯁꯤꯃꯥꯅ ꯈꯨꯝꯃꯤ, "ꯍꯧꯖꯤꯛꯀꯤ ꯑꯣꯏꯅ ꯑꯩꯕꯨ ꯊꯥꯗꯣꯛꯄꯤꯌꯨ꯫ ꯑꯩ ꯏꯁꯥꯅ ꯆꯠꯆꯔꯒꯦ꯫" ꯅꯨꯄꯤꯗꯨꯅ, "ꯑꯍꯤꯡꯁꯤꯃꯗꯤ ꯑꯩꯒ ꯂꯩꯁꯤ꯫" ꯎꯔꯥꯁꯤꯃꯥꯅ, "ꯌꯥꯔꯣꯏ, ꯑꯃꯠꯇ ꯌꯥꯔꯣꯏ꯫" ꯑꯗꯨꯗꯒꯤꯗꯤ ꯅꯨꯄꯤꯗꯨ ꯀꯞꯂꯛꯂꯝꯃꯤ꯫ ꯎꯔꯥꯁꯤꯃꯥꯅ ꯅꯨꯄꯤꯗꯨꯅ ꯀꯞꯂꯤꯕꯗꯨ ꯎꯕꯗꯒꯤ ꯍꯥꯏꯔꯛꯏ, "ꯐꯔꯦ, ꯑꯩ ꯑꯍꯤꯡꯁꯤꯃ ꯅꯪꯒꯤ ꯅꯥꯛꯇ ꯂꯩꯔꯒꯦ꯫" ꯑꯁꯨꯝꯅ ꯑꯍꯤꯡ ꯑꯗꯨꯃ ꯍꯧꯈ꯭ꯔꯕꯒꯤ ꯃꯇꯨꯡꯗ ꯃꯊꯪꯒꯤ ꯅꯨꯃꯤꯠꯇ ꯅꯨꯄꯤꯗꯨꯅ ꯎꯔꯥꯁꯤꯃꯥꯕꯨ ꯁꯃꯨꯗ꯭ꯔ ꯇꯣꯔꯕꯥꯟꯗ ꯄꯨꯈꯠꯂꯛꯂꯝꯃꯤ꯫ ꯅꯨꯄꯤꯗꯨꯅ ꯍꯪꯂꯛꯂꯝꯃꯤ, "ꯅꯪꯒꯤ ꯌꯨꯝ ꯌꯧꯒꯗꯧꯔꯕ꯭ꯔꯥ? ꯃꯁꯤ ꯑꯩꯒꯤ ꯅꯤꯡꯁꯤꯡ ꯈꯨꯗꯝ ꯑꯣꯏꯅ ꯂꯧꯁꯤꯜꯂꯨ꯫" ꯑꯁꯤ ꯍꯥꯏꯔꯒ ꯆꯨꯝꯊꯥꯡ ꯃꯆꯨ ꯇꯩꯕ, ꯅꯨꯡ ꯑꯁꯪꯕꯅ ꯏꯀꯣꯏ ꯀꯣꯏꯅ ꯊꯤꯟꯕ, ꯂꯤꯛꯂꯥꯏ ꯃꯇꯨꯝ ꯑꯃꯈꯛ ꯌꯥꯎꯕ ꯎꯄꯨ ꯃꯆꯥ ꯑꯃꯈꯛ ꯄꯤꯔꯛꯂꯝꯃꯤ꯫ ꯑꯗꯨꯒ ꯑꯃꯨꯛ ꯍꯥꯏꯔꯛꯂꯝꯃꯤ, "ꯃꯗꯨ ꯍꯥꯡꯗꯣꯛꯂꯨꯒꯅꯨ꯫" ꯑꯁꯤ ꯍꯥꯏꯔꯝꯂꯒ ꯅꯨꯄꯤꯗꯨ ꯏꯁꯤꯡꯗ ꯑꯗꯨꯃꯛ ꯂꯨꯞꯊꯈ꯭ꯔꯦ꯫ ꯑꯗꯨꯗꯒꯤꯗꯤ ꯅꯨꯄꯤꯗꯨ ꯎꯕ ꯐꯪꯈꯤꯗ꯭ꯔꯦ꯫ ꯑꯗꯨꯗꯒꯤ ꯎꯔꯥꯁꯤꯃꯥ ꯀꯪꯐꯥꯜ ꯌꯧꯔꯗꯨꯅ ꯎꯆꯥꯟ ꯄꯥꯝꯕꯤ ꯃꯔꯛꯇ ꯃꯌꯨꯝ ꯌꯧꯅꯅꯕ ꯆꯦꯜꯂꯛꯂꯝꯃꯤ꯫ ꯑꯗꯨꯒ ꯍꯔꯥꯎꯅ ꯅꯣꯛꯂꯝꯃꯤ꯫ ꯑꯗꯨꯒ ꯃꯥꯅ ꯃꯆꯥꯁꯤꯡꯗ ꯇꯥꯛꯄꯤꯈꯤꯕ ꯁꯃꯨꯗ꯭ꯔꯒꯤ ꯎꯆꯦꯛꯀꯨꯝꯅ ꯀꯧꯕꯒꯤ ꯃꯑꯣꯡꯒꯨꯝ ꯃꯆꯥꯁꯤꯡꯕꯨ ꯀꯧ ꯀꯧꯗꯨꯅ ꯂꯥꯛꯂꯝꯃꯤ꯫ ꯑꯁꯨꯝ ꯂꯥꯛꯄꯗꯒꯤ ꯃꯌꯨꯝ ꯌꯧꯁꯤꯜꯂꯛꯂꯕꯗ ꯍꯥꯏꯔꯛꯂꯝꯃꯤ, "ꯃꯈꯣꯏꯕꯨ ꯍꯧꯖꯤꯛ ꯐꯥꯎꯕ ꯇꯨꯝꯂꯤꯕ ꯖꯥꯠꯂꯥ? ꯃꯈꯣꯏꯅ ꯈꯨꯝꯂꯛꯇ꯭ꯔꯤꯕꯁꯤꯕꯨ ꯀꯔꯤ ꯇꯧꯔꯕ ꯖꯥꯠꯅꯣ?" ꯎꯔꯥꯁꯤꯃꯥꯅ ꯃꯌꯨꯝꯗ ꯆꯪꯂꯛꯄ ꯃꯇꯝꯗꯗꯤ ꯀꯅꯥꯁꯨ ꯂꯩꯔꯝꯗꯦ꯫ ꯐꯛꯂꯥꯡ ꯃꯔꯤ, ꯊꯣꯡꯖꯤꯟ ꯃꯄꯥꯟꯗ ꯏꯁꯪ ꯍꯧꯖꯟꯕ ꯃꯐꯝ ꯑꯗꯨꯗ ꯊꯋꯥꯏ ꯄꯥꯟꯕ ꯀꯅꯥꯁꯨ ꯂꯩꯔꯝꯗꯦ꯫ ꯎꯔꯥꯁꯤꯃꯥ ꯀꯞꯇꯨꯅ ꯍꯥꯏꯖꯔꯝꯃꯤ, "ꯀꯔꯤꯅꯣ ꯃꯁꯤꯕꯨ? ꯑꯩꯕꯨ ꯂꯧꯁꯤꯡ ꯄꯨꯝꯕ ꯃꯥꯡꯈ꯭ꯔꯕ꯭ꯔꯥ? ꯑꯩꯒꯤ ꯃꯤꯠꯁꯤ ꯁꯃꯨꯗ꯭ꯔ ꯏꯔꯣꯜꯅꯨꯡꯗ ꯂꯩꯍꯧꯔꯕ꯭ꯔꯥ?" ꯑꯗꯨꯗꯒꯤꯗꯤ ꯅꯥꯄꯤꯅ ꯌꯣꯝꯂꯕ ꯂꯩꯃꯥꯏꯗꯨꯗ ꯐꯝꯊꯔꯛꯂꯒ ꯐꯅ ꯀꯨꯏꯅ ꯋꯥꯈꯜ ꯈꯜꯂꯤ꯫ ꯑꯗꯨꯒ ꯍꯥꯏꯔꯛꯂꯝꯃꯤ, "ꯍꯦ ꯏꯁꯣꯔ, ꯑꯩꯒꯤ ꯃꯇꯦꯡ ꯑꯃꯨꯛꯇ ꯄꯥꯡꯕꯤꯌꯨ꯫ ꯑꯩꯒꯤ ꯅꯨꯄꯤ ꯑꯃꯗꯤ ꯑꯩꯒꯤ ꯏꯆꯥꯁꯤꯡ ꯀꯗꯥꯏꯗ ꯂꯩꯈꯤꯕꯒꯦ?" ꯃꯇꯨꯡꯗ ꯃꯍꯥꯛ ꯈꯨꯟꯒꯤ ꯂꯝꯕꯤꯔꯣꯝꯗ ꯑꯃꯨꯛ ꯊꯣꯔꯛꯂꯝꯃꯤ꯫ ꯂꯝꯕꯤ ꯑꯗꯨꯗ ꯂꯩꯔꯤꯕ ꯅꯨꯡꯄꯥꯛ ꯃꯆꯥ ꯑꯃꯗꯤ ꯍꯥꯏꯐꯦꯠ ꯉꯝꯊꯕ ꯅꯨꯡꯗꯨ ꯃꯍꯥꯛꯅ ꯎꯈꯤꯕꯒꯨꯝ ꯈꯪꯈꯤꯕꯒꯨꯝ ꯐꯥꯎꯔꯝꯃꯤ꯫ ꯃꯐꯝꯗꯨꯗ ꯃꯤꯌꯥꯝ ꯑꯃꯈꯛ ꯍꯪꯒꯠ ꯍꯟꯗꯥ ꯆꯠꯂꯤꯕꯗꯨꯁꯨ ꯊꯦꯡꯅꯔꯝꯃꯤ꯫ ꯑꯗꯨꯕꯨ ꯃꯤꯁꯤꯡꯗꯨ ꯃꯍꯧꯁꯥꯒꯨꯝꯅ ꯇꯧꯔꯝꯗꯦ꯫ ꯑꯉꯥꯡ ꯈꯔꯁꯨ ꯁꯥꯟꯅꯔꯤꯕꯗꯨ ꯎꯔꯥꯁꯤꯃꯥꯅ ꯎꯔꯝꯃꯤ꯫ ꯑꯉꯥꯡꯁꯤꯡꯗꯨ ꯑꯣꯟꯊꯣꯔꯛꯅꯕ ꯍꯥꯏꯗꯨꯅ ꯃꯍꯥꯛꯅ ꯈꯗꯥꯡ ꯄꯥꯏꯔꯒ ꯅꯥꯟꯗꯨꯅ ꯊꯥꯡꯒꯠ ꯊꯥꯡꯒꯠꯇꯨꯅ ꯌꯦꯡꯂꯝꯃꯤ꯫ ꯑꯗꯨꯕꯨ ꯃꯍꯥꯛꯅ ꯇꯧꯔꯤꯕꯁꯤꯡꯗꯨ ꯄꯨꯝꯅꯃꯛ ꯀꯥꯟꯅꯔꯝꯗꯦ, ꯑꯔꯦꯝꯕ ꯇꯥꯔꯝꯃꯤ꯫ ꯎꯔꯥꯁꯤꯃꯥꯅ ꯃꯇꯝꯗꯨꯗ ꯑꯁꯨꯝꯅ ꯍꯥꯏꯖꯔꯝꯃꯤ, "ꯑꯩꯒꯤ ꯏꯆꯥꯁꯤꯡꯗꯨꯕꯨ ꯀꯗꯥꯏꯗ ꯂꯩꯈ꯭ꯔꯕꯒꯦ? ꯀꯔꯤ ꯃꯇꯧꯅꯣ ꯇꯧꯔꯤꯕꯁꯤꯕꯣ?" ꯂꯥꯏꯒꯤ ꯅꯣꯡꯗꯝꯗꯤ ꯏꯁꯣꯔ ꯈꯛꯇꯅ ꯈꯪꯏ ꯍꯥꯏꯕꯗꯨꯅꯤ꯫ ꯅꯨꯃꯤꯠ ꯇꯥꯁꯤꯜꯂꯛꯄꯗꯨꯗ ꯎꯔꯥꯁꯤꯃꯥꯒꯤ ꯊꯃꯣꯏꯗꯨ ꯅꯨꯡꯒꯨꯝꯅ ꯈꯪꯂꯨꯝ ꯂꯨꯝꯁꯤꯜꯂꯛꯏ꯫ ꯎꯔꯥꯁꯤꯃꯥ ꯈꯨꯟꯗꯨꯒꯤ ꯃꯄꯥꯜꯗ ꯆꯠꯂꯒ ꯁꯣꯔꯣꯛ ꯃꯇꯥꯏꯋꯥꯏꯗ ꯂꯦꯞꯂꯒ ꯂꯩꯔꯝꯃꯤ꯫ ꯃꯇꯝꯗꯨꯗ ꯃꯤ ꯑꯃ ꯍꯦꯛ ꯂꯥꯛꯄꯒ ꯃꯤꯗꯨꯒꯤ ꯐꯨꯔꯤꯠ ꯈꯨꯗꯥꯡꯗꯨ ꯆꯤꯡꯂꯒ ꯍꯪꯂꯝꯃꯤ, "ꯃꯔꯨꯞ, ꯀꯔꯤꯅꯣꯝꯇ ꯍꯪꯖꯒꯦ꯫ ꯃꯐꯝꯁꯤꯗ ꯂꯩꯕ ꯎꯔꯥꯁꯤꯃꯥ ꯀꯧꯕ ꯉꯥ ꯐꯥꯕ ꯅꯨꯄꯥꯗꯨ ꯈꯪꯕꯤꯕ꯭ꯔꯥ?" ꯅꯨꯄꯥꯗꯨꯅ ꯈꯨꯝꯂꯝꯃꯤ, "ꯑꯗꯨꯒꯤ ꯃꯤꯡꯗꯨꯗꯤ ꯑꯃꯨꯛꯇ ꯇꯥꯗ꯭ꯔꯤꯅ꯫" ꯑꯗꯨꯗꯒꯤꯗꯤ ꯉꯥꯏꯍꯥꯛ ꯂꯩꯔꯒ ꯂꯧꯃꯤ ꯈꯔꯁꯨ ꯆꯠꯈꯤ꯫ ꯈꯔ ꯑꯃꯅ ꯁꯒꯣꯜ ꯇꯣꯡꯂꯒ ꯂꯝꯕꯤꯗꯨꯗ ꯆꯠꯂꯝꯃꯤ꯫ ꯃꯈꯣꯏ ꯃꯈꯣꯏꯒꯤ ꯃꯔꯩꯕꯥꯛꯀꯤ ꯏꯁꯩꯁꯤꯡꯁꯨ ꯁꯛꯂꯒ ꯆꯠꯂꯤ꯫ ꯂꯝꯂꯛꯀꯤ ꯎꯍꯩ ꯋꯥꯍꯩ ꯑꯃꯗꯤ ꯊꯔꯣ ꯃꯔꯤ ꯆꯕꯨꯟ ꯆꯕꯨꯟ ꯃꯅꯪꯒꯟꯗ ꯄꯨꯜꯂꯒ ꯄꯨꯔꯒ ꯆꯠꯂꯤ꯫ ꯂꯥꯏꯅꯤꯡꯕ ꯈꯔꯁꯨ ꯂꯥꯛꯂꯝꯃꯤ꯫ ꯃꯈꯣꯏ ꯆꯔꯨꯒꯤ ꯇꯨꯄꯤ ꯎꯞꯄꯤ, ꯁꯦꯟꯗꯜ ꯇꯣꯡꯏ꯫ ꯅꯨꯄꯤ ꯈꯔꯁꯨ ꯃꯐꯝꯗꯨꯗ ꯐꯥꯎꯗꯨꯅ ꯆꯠꯈꯤꯔꯝꯃꯤ꯫ ꯑꯁꯨꯝꯅ ꯅꯨꯃꯤꯠꯇꯨ ꯍꯧꯈꯤ꯫ ꯅꯨꯃꯤꯗꯥꯡ ꯑꯣꯏꯔꯛꯂꯦ꯫ ꯃꯇꯝꯗꯨꯗ ꯎꯔꯥꯁꯤꯃꯥꯅ ꯃꯆꯤꯟꯗ ꯁꯣꯜꯂꯤ, "ꯑꯣꯍ, ꯑꯩꯒꯤ ꯑꯅꯤꯡꯕ ꯄꯨꯝꯕ ꯂꯣꯏꯅꯃꯛ ꯃꯥꯡꯂꯦ꯫" ꯇꯥꯟꯖꯥꯗꯨꯗ ꯑꯍꯜ ꯑꯣꯏꯔꯕ ꯃꯤ ꯑꯃꯈꯛ ꯂꯥꯛꯂꯝꯃꯤ꯫ ꯃꯗꯨ ꯎꯕ ꯃꯇꯝꯗ ꯎꯔꯥꯁꯤꯃꯥꯅ ꯀꯧꯖꯔꯝꯃꯤ, ꯑꯗꯨꯒ ꯀꯞꯂꯒ ꯍꯪꯖꯔꯝꯃꯤ, "ꯑꯍꯜ, ꯍꯣ ꯑꯍꯜ, ꯎꯔꯥꯁꯤꯃꯥ ꯀꯧꯕ ꯅꯨꯄꯥ ꯑꯃꯈꯛ ꯃꯐꯝꯁꯤꯗ ꯄꯣꯛꯄ, ꯃꯐꯝꯁꯤꯗ ꯆꯥꯎꯕ ꯅꯨꯄꯥꯗꯨ ꯈꯪꯕꯤꯕ꯭ꯔꯥ?" ꯃꯇꯝꯗꯨꯗ ꯑꯍꯜ ꯑꯗꯨꯅ ꯍꯥꯏꯔꯛꯂꯝꯃꯤ, "ꯎꯔꯥꯁꯤꯃꯥ ꯀꯧꯕ ꯑꯃꯗꯤ ꯂꯩꯔꯝꯃꯤ, ꯑꯗꯨꯕꯨ ꯃꯥꯗꯤ ꯌꯥꯝꯅ ꯀꯨꯏꯈ꯭ꯔꯕꯒꯤ ꯃꯃꯥꯡꯗ ꯏꯁꯤꯡꯗ ꯏꯔꯥꯛꯅꯔꯒ ꯇꯥꯎꯊꯈ꯭ꯔꯦ꯫ ꯑꯩꯒꯤ ꯏꯄꯨꯅꯗꯤ ꯈꯪꯂꯝꯕ ꯌꯥꯏ, ꯑꯗꯨꯕꯨ ꯑꯩꯗꯤ ꯃꯇꯝꯗꯨꯗ ꯌꯥꯝꯅ ꯄꯤꯛꯂꯤ꯫ ꯃꯇꯝꯗꯨ ꯌꯥꯝꯅ ꯀꯨꯏꯈ꯭ꯔꯦ꯫" ꯎꯔꯥꯁꯤꯃꯥꯅ ꯑꯃꯨꯛ ꯍꯪꯂꯛꯏ, "ꯃꯍꯥꯛ ꯁꯤꯈ꯭ꯔꯕꯔꯥ? ꯑꯍꯜꯗꯨꯅ, "ꯃꯥꯇ ꯅꯠꯇꯅ ꯃꯥꯒꯤ ꯃꯆꯥꯁꯤꯡꯁꯨ ꯂꯣꯏꯅꯃꯛ ꯁꯤꯈ꯭ꯔꯦ꯫" ꯎꯔꯥꯁꯤꯃꯥꯗꯨ ꯌꯥꯝꯅ ꯑꯀꯤꯕ ꯐꯥꯎꯔꯛꯂꯝꯃꯤ꯫ ꯑꯗꯨꯕꯨ ꯑꯁꯨꯝꯅ ꯑꯃꯨꯛ ꯍꯥꯏꯔꯛꯏ, "ꯑꯩ ꯑꯁꯤꯕꯅ ꯇꯨꯝꯂꯤꯕ ꯃꯐꯝ ꯇꯝꯄꯥꯛ ꯑꯗꯨꯗ ꯆꯠꯇꯕ ꯌꯥꯗꯦ꯫" ꯑꯗꯨꯗꯒꯤꯗꯤ ꯃꯍꯥꯛ ꯇꯝꯄꯥꯛꯇꯨ ꯇꯝꯅ ꯆꯠꯈꯤꯔꯝꯃꯤ꯫ ꯎꯔꯥꯁꯤꯃꯥꯅ ꯃꯁꯥ ꯃꯊꯟꯇ ꯍꯥꯏꯖꯔꯝꯃꯤ, "ꯅꯨꯃꯤꯗꯥꯡꯒꯤ ꯅꯨꯡꯁꯤꯠꯁꯨ ꯀꯌꯥꯗ ꯏꯪꯅ ꯁꯤꯠꯂꯤꯕ, ꯎ ꯄꯥꯝꯕꯤꯁꯤꯡꯁꯨ ꯊꯛ ꯊꯛ ꯅꯤꯛꯂꯤ꯫ ꯁꯤꯗ ꯂꯩꯔꯦ ꯑꯩꯒꯤ ꯏꯆꯥꯒꯤ ꯑꯃꯗꯤ ꯃꯈꯣꯏꯒꯤ ꯃꯆꯥꯁꯤꯡꯒꯤ ꯃꯣꯡꯐꯝ꯫ ꯑꯩ ꯈꯛꯇꯔꯥ ꯂꯥꯏ ꯐꯠꯇꯕ ꯃꯌꯥꯝꯒꯤ ꯃꯔꯛꯁꯤꯗ? ꯀꯅꯥꯅ ꯑꯩꯕꯨ ꯅꯨꯡꯉꯥꯏꯍꯟꯒꯅꯤ?" ꯃꯇꯝꯗꯨꯗ ꯅꯨꯡꯁꯤꯠꯅ ꯍꯨꯝꯕꯒꯤ ꯃꯈꯣꯜ ꯅꯠꯇꯅ ꯀꯔꯤꯁꯨ ꯇꯥꯔꯝꯗꯦ꯫ ꯑꯗꯨꯗꯒꯤꯗꯤ ꯎꯔꯥꯁꯤꯃꯥ ꯁꯃꯨꯗ꯭ꯔꯒꯤ ꯇꯣꯔꯕꯥꯟꯗ ꯑꯃꯨꯛ ꯍꯜꯂꯛꯈꯤ, ꯑꯗꯨꯒ ꯑꯃꯨꯛ ꯍꯥꯏꯔꯛꯂꯝꯃꯤ, "ꯀꯅꯥꯅ ꯑꯩꯕꯨ ꯅꯨꯡꯉꯥꯏꯍꯟꯒꯅꯤ?" ꯑꯁꯤ ꯍꯥꯏꯔꯒ ꯀꯞꯄꯤ꯫ ꯑꯇꯤꯌꯥ ꯑꯗꯨꯗꯤ ꯃꯆꯤ ꯂꯦꯡꯗꯦ꯫ ꯑꯗꯨꯗꯒꯤ ꯁꯃꯨꯗ꯭ꯔꯔꯣꯝꯗ ꯑꯃꯨꯛ ꯌꯦꯡꯕꯗꯁꯨ ꯏꯊꯛ ꯏꯄꯣꯝ ꯍꯧꯔꯛꯂꯤ꯫ ꯎꯔꯥꯁꯤꯃꯥꯅ ꯃꯍꯥꯛꯀ ꯂꯣꯏꯅꯔꯛꯈꯤꯕ ꯎꯄꯨ ꯃꯆꯥꯗꯨ ꯂꯧꯊꯣꯔꯛꯂꯒ ꯍꯥꯡꯗꯣꯛꯂꯝꯃꯤ꯫ ꯎꯄꯨ ꯃꯆꯥꯗꯨ ꯍꯦꯛ ꯍꯥꯡꯗꯣꯛꯂꯨꯕ ꯃꯇꯝꯗ ꯑꯃꯝꯕ ꯃꯩꯈꯨ ꯄꯥꯏꯊꯣꯔꯛꯇꯨꯅ ꯑꯇꯤꯌꯥꯗ ꯇꯞꯅ ꯇꯞꯅ ꯄꯥꯏꯈꯤ꯫ ꯎꯔꯥꯁꯤꯃꯥꯅ ꯁꯣꯜꯂꯤ, "ꯑꯩ ꯌꯥꯝꯅ ꯋꯥꯅ ꯍꯧꯔꯛꯄꯅꯤ꯫" ꯃꯤꯠꯀꯨꯞ ꯈꯔꯒꯤ ꯃꯇꯨꯡꯗ ꯎꯔꯥꯁꯤꯃꯥꯒꯤ ꯃꯁꯝꯗꯨ ꯎꯟꯒꯨꯝꯅ ꯄꯨꯡꯉꯧ ꯉꯧꯔꯛꯈꯤ꯫ ꯃꯁꯥꯗꯨ ꯊꯛ ꯊꯛ ꯅꯤꯛꯁꯤꯜꯂꯛꯏ, ꯑꯗꯨꯒ ꯁꯨꯞꯆꯤꯜꯂꯛꯏ꯫ ꯃꯃꯤꯠꯇꯨꯁꯨ ꯃꯁꯦꯟ ꯃꯔꯥꯡ ꯎꯔꯛꯏ꯫ ꯃꯁꯥꯗꯨ ꯐꯩꯔꯦꯡ ꯇꯨꯔꯦꯡ ꯂꯦꯞꯄꯤ꯫ ꯑꯗꯨꯗꯒꯤꯗꯤ ꯑꯃꯨꯛꯁꯨ ꯁꯣꯜꯂꯝꯃꯤ, "ꯑꯩꯁꯦ ꯍꯅꯨꯔꯦ꯫" ꯑꯁꯨꯝꯅ ꯁꯣꯜꯂꯗꯨꯅ ꯎꯄꯨ ꯃꯆꯥꯗꯨ ꯃꯈꯨꯝ ꯈꯨꯝꯖꯤꯟꯒꯦ ꯇꯧꯕ ꯃꯇꯝ ꯑꯗꯨꯗ ꯈꯨꯝꯖꯤꯟꯕ ꯅꯪꯍꯧꯗꯅ ꯑꯗꯨꯃꯛ ꯃꯈꯥꯗ ꯇꯥꯈ꯭ꯔꯦ꯫ ꯃꯩꯈꯨꯒꯤ ꯃꯅꯤꯜꯁꯨ ꯄꯨꯟꯁꯤꯒꯤ ꯑꯣꯏꯅ ꯆꯠꯈ꯭ꯔꯦ꯫ ꯎꯔꯥꯁꯤꯃꯥꯗꯨ ꯂꯩꯉꯣꯏ ꯊꯛꯇ ꯑꯗꯨꯃꯛ ꯁꯤꯔꯒ ꯇꯥꯈꯤ꯫ ꯇꯁꯦꯡꯕꯗꯤ ꯎꯔꯥꯁꯤꯃꯥ ꯆꯍꯤ ꯀꯌꯥꯒꯤ ꯃꯃꯥꯡꯗ ꯁꯤꯈ꯭ꯔꯕꯅꯤ꯫ ꯁꯃꯨꯗ꯭ꯔꯒꯤ ꯃꯆꯥꯅꯨꯄꯤ ꯑꯗꯨꯅ ꯃꯤꯇ꯭ꯔꯪꯒꯤ ꯁꯛꯇꯤꯅ ꯍꯤꯡꯍꯜꯂꯝꯕꯅꯤ꯫ ꯑꯗꯨꯕꯨ ꯎꯄꯨ ꯃꯆꯥꯗꯨꯒꯤ ꯃꯩꯈꯨꯁꯤꯡꯗꯨ ꯄꯥꯏꯈ꯭ꯔꯕ ꯃꯇꯝ ꯑꯗꯨꯗ ꯎꯔꯥꯁꯤꯃꯥꯒꯤ ꯑꯔꯣꯏꯕ ꯍꯥꯏꯕꯗꯨ ꯑꯗꯨꯃꯛ ꯑꯣꯏꯈꯤ꯫ ꯍꯧꯖꯤꯛ ꯑꯃꯨꯛ ꯇꯥꯃꯤꯟꯅꯔꯁꯤ ꯐꯨꯡꯒꯥ ꯋꯥꯔꯤ ꯅꯤꯡꯊꯧ ꯈꯗꯥꯡꯇꯨꯝ꯫ ꯃꯃꯥꯡꯉꯩꯗ ꯂꯩꯕꯥꯛ ꯑꯃꯗ ꯅꯤꯡꯊꯧ ꯑꯃ ꯄꯥꯜꯂꯝꯃꯤ꯫ ꯅꯤꯡꯊꯧꯁꯤꯒꯤ ꯃꯆꯥꯅꯨꯄꯤ ꯑꯃꯈꯛ ꯂꯩ꯫ ꯃꯍꯥꯛꯁꯤ ꯑꯗꯨꯛꯀꯤ ꯃꯇꯤꯛ ꯍꯥꯏꯅꯤꯡꯉꯥꯏ ꯂꯩꯇꯅ ꯐꯖꯩ꯫ ꯐꯖꯔꯦꯒꯤ ꯃꯇꯤꯛ ꯅꯤꯡꯊꯧ ꯃꯆꯥꯅꯨꯄꯤꯁꯤ ꯑꯗꯨꯛꯀꯤ ꯃꯇꯤꯛ ꯅꯥꯄꯜ ꯀꯥꯖꯔꯝꯃꯤ꯫ ꯃꯍꯥꯛꯄꯨ ꯌꯦꯡꯕ ꯂꯥꯛꯄ, ꯍꯥꯏꯕ ꯂꯥꯛꯄ ꯃꯇꯤꯛ ꯆꯥꯔꯕ ꯅꯤꯡꯊꯧ ꯃꯆꯥꯅꯨꯄꯥ ꯀꯌꯥꯁꯨ ꯂꯥꯛꯂꯝꯃꯤ꯫ ꯑꯗꯨꯕꯨ ꯅꯤꯡꯊꯧ ꯃꯆꯥꯅꯨꯄꯤ ꯑꯁꯤꯅ ꯂꯥꯛꯂꯤꯕ ꯃꯈꯣꯏ ꯈꯨꯗꯤꯡꯃꯛꯄꯨ ꯑꯗꯨ ꯃꯥꯜꯂꯤ, ꯑꯗꯥ ꯃꯥꯜꯂꯤ, ꯑꯗꯨ ꯇꯧꯕ, ꯑꯗꯥ ꯇꯧꯕ ꯍꯥꯏꯗꯨꯅ ꯂꯛꯅꯔꯒ ꯊꯥꯗꯣꯛꯈꯤ꯫ ꯅꯣꯡꯃꯗꯤ ꯃꯄꯥ ꯅꯤꯡꯊꯧꯅ ꯃꯆꯥꯅꯨꯄꯤꯒꯤ ꯕꯣꯔ ꯈꯟꯕꯒꯤ ꯊꯧꯔꯝ ꯑꯃꯈꯛ ꯑꯆꯧꯕ ꯆꯥꯛꯂꯦꯟ ꯑꯃꯒ ꯂꯣꯏꯅꯅ ꯄꯥꯡꯊꯣꯛꯂꯝꯃꯤ꯫ ꯊꯧꯔꯝ ꯑꯗꯨꯗ ꯑꯔꯥꯞꯄ ꯑꯃꯗꯤ ꯑꯅꯛꯄꯗ ꯂꯩꯕ ꯅꯤꯡꯊꯧ ꯃꯆꯥꯅꯨꯄꯥ ꯀꯌꯥꯕꯨ ꯌꯥꯎꯅꯅꯕ ꯄꯥꯎ ꯊꯥꯈꯤꯔꯝꯃꯤ꯫ ꯊꯧꯔꯝ ꯑꯗꯨꯒꯤ ꯅꯨꯃꯤꯠꯇ ꯅꯤꯡꯊꯧ ꯃꯆꯥꯅꯨꯄꯤ ꯑꯗꯨꯅ ꯂꯥꯛꯂꯤꯕ ꯅꯤꯡꯊꯧ ꯃꯆꯥꯁꯤꯡ ꯃꯌꯥꯝꯗꯨꯒꯤ ꯃꯔꯝꯗ ꯑꯁꯨꯝꯅ ꯍꯥꯏꯔꯝꯃꯤ, "ꯃꯥꯗꯤ ꯋꯥꯡꯃꯜꯂꯤ, ꯎ ꯑꯋꯥꯡꯕ ꯃꯥꯜꯂꯤ꯫ ꯃꯥꯗꯤ ꯅꯦꯝꯃꯜꯂꯤ, ꯄꯤꯛꯃꯟꯈ꯭ꯔꯦ꯫ ꯑꯗꯨꯒ ꯃꯥꯗꯤ ꯅꯣꯏꯃꯟꯈ꯭ꯔꯦ꯫ ꯑꯗꯨꯒ ꯃꯥꯗꯤ ꯀꯨꯆꯨ ꯉꯧꯃꯜꯂꯤ꯫ ꯑꯃꯁꯤꯅ ꯀꯨꯆꯨ ꯐꯖꯗꯦ꯫" ꯑꯁꯨꯝꯅ ꯂꯥꯛꯂꯤꯕ ꯅꯤꯡꯊꯧ ꯃꯆꯥꯁꯤꯡꯗꯨꯗ ꯃꯍꯥꯛꯅ ꯍꯥꯏꯔꯝꯃꯤ꯫ ꯑꯗꯨꯒ ꯑꯁꯨꯝ ꯌꯦꯡꯂꯛꯄꯗ ꯑꯔꯣꯏꯕꯗ ꯐꯝꯂꯤꯕ ꯈꯗꯥꯡ ꯈꯤꯇꯪ ꯇꯨꯝꯕ, ꯃꯀꯣꯏ ꯆꯣꯝꯕ, ꯃꯁꯥ ꯃꯎ ꯐꯕ ꯅꯤꯡꯊꯧ ꯃꯆꯥꯗꯨ ꯍꯦꯛ ꯎꯔꯝꯃꯤ꯫ ꯃꯍꯥꯛꯄꯨ ꯍꯦꯛ ꯎꯕ ꯃꯇꯝꯗ ꯅꯤꯡꯊꯧ ꯃꯆꯥꯅꯨꯄꯤ ꯑꯗꯨꯅ ꯈꯪꯅꯣꯛ ꯅꯣꯛꯊꯣꯔꯛꯇꯨꯅ ꯈꯪꯍꯥꯏ ꯈꯪꯖꯤꯟ ꯑꯣꯏꯅ ꯑꯁꯨꯝꯅ ꯍꯥꯏꯔꯛꯈꯤ, "ꯑꯦ, ꯃꯥꯗꯤ ꯈꯗꯥꯡꯒ ꯏꯇꯨꯝ ꯇꯨꯝꯃꯤꯅ꯫ ꯍꯦ, ꯈꯗꯥꯡ ꯇꯨꯝ!" ꯑꯁꯨꯝꯅ ꯍꯥꯏꯔꯒ ꯀꯟꯅ ꯅꯣꯛꯂꯝꯃꯤ꯫ ꯅꯨꯃꯤꯠ ꯑꯁꯤꯗꯒꯤ ꯍꯧꯅ ꯍꯥꯏꯔꯤꯕ ꯅꯤꯡꯊꯧ ꯃꯆꯥ ꯑꯗꯨ ꯃꯤꯌꯥꯝꯅ ꯈꯗꯥꯡ ꯇꯨꯝ ꯍꯥꯏꯅ ꯈꯪꯅꯈꯤꯔꯝꯃꯤ꯫ ꯅꯤꯡꯊꯧ ꯃꯆꯥꯅꯨꯄꯤ ꯑꯗꯨꯅ ꯂꯥꯛꯂꯤꯕ ꯃꯤꯌꯥꯝꯗꯨꯒꯤ ꯃꯔꯛꯇꯒꯤ ꯃꯥꯒꯤ ꯃꯇꯤꯛ ꯆꯥꯕ ꯕꯣꯔ ꯈꯟꯕꯒꯤ ꯃꯍꯨꯠꯇ ꯃꯌꯥꯝꯗꯨꯗ ꯅꯣꯛꯅꯔꯒ ꯂꯩꯕ ꯑꯗꯨꯗ ꯑꯍꯜ ꯑꯣꯏꯔꯕ ꯅꯤꯡꯊꯧꯗꯨ ꯑꯗꯨꯛꯀꯤ ꯃꯇꯤꯛ ꯁꯥꯎꯔꯝꯃꯤ꯫ ꯃꯔꯝ ꯑꯗꯨꯅ ꯅꯤꯡꯊꯧꯅ ꯁꯥꯎꯅ ꯐꯨꯛ ꯂꯥꯎꯅ ꯍꯧꯒꯠꯇꯨꯅ ꯃꯆꯥꯅꯨꯄꯤꯗ ꯆꯩꯔꯛꯈꯤ, "ꯍꯦ, ꯂꯝꯀꯦꯠꯄꯤ! ꯅꯄꯥ ꯑꯩꯒꯤ ꯏꯖꯠꯁꯨ ꯃꯆꯦꯠ ꯑꯃꯠꯇ ꯌꯦꯡꯗꯕ꯫ ꯐꯩ, ꯐꯩ, ꯑꯩꯅ ꯋꯥꯁꯛꯂꯤꯕꯁꯤꯅꯤ꯫ ꯀꯣꯅꯨꯡꯁꯤꯗ ꯏꯍꯥꯟ ꯍꯥꯟꯅ ꯆꯪꯂꯛꯄ ꯆꯥꯛꯅꯤꯕ ꯑꯃꯗ ꯑꯩꯅ ꯅꯪꯕꯨ ꯊꯥꯖꯒꯅꯤ꯫" ꯃꯁꯤꯒꯤ ꯃꯇꯨꯡꯗ ꯅꯨꯃꯤꯠ ꯈꯔꯅꯤ ꯂꯩꯔꯒ ꯀꯣꯅꯨꯡꯒꯤ ꯃꯅꯥꯛ ꯑꯗꯨꯋꯥꯏꯗ ꯂꯝꯕꯤꯗ ꯑꯃꯣꯠꯄ ꯐꯤꯖꯣꯜ ꯁꯦꯠꯄ ꯆꯥꯛꯅꯤꯕ ꯃꯥꯟꯕ ꯕꯥꯁꯤ ꯈꯣꯡꯕ ꯅꯨꯄꯥ ꯑꯃꯅ ꯕꯥꯁꯤ ꯈꯣꯡꯗꯨꯅ ꯂꯩꯔꯝꯃꯤ꯫ ꯑꯆꯠ ꯑꯋꯣꯛꯁꯤꯡꯅ ꯅꯨꯄꯥꯗꯨꯒꯤ ꯑꯗꯨꯛꯀꯤ ꯃꯇꯤꯛ ꯐꯖꯕ, ꯅꯨꯡꯁꯤꯕ ꯕꯥꯁꯤꯒꯤ ꯁꯨꯔꯗꯨꯗ ꯄꯦꯟꯕꯤꯔꯗꯨꯅ ꯁꯦꯜ ꯄꯤꯕꯤꯔꯝꯕꯁꯨ ꯃꯌꯥꯎꯏ꯫ ꯑꯁꯨꯝꯅ ꯆꯥꯛꯅꯤꯕ ꯕꯥꯁꯤ ꯈꯣꯡꯕꯁꯤꯅ ꯁꯦꯜ ꯇꯥꯜꯂꯤ꯫ ꯅꯤꯡꯊꯧꯅ ꯗꯂꯥꯟ ꯃꯊꯛꯇꯒꯤ ꯆꯥꯛꯅꯤꯕ ꯕꯥꯁꯤ ꯈꯣꯡꯕꯗꯨ ꯎꯔꯗꯨꯅ ꯃꯅꯥꯏ ꯊꯥꯗꯨꯅ ꯀꯣꯅꯨꯡ ꯃꯅꯨꯡꯗ ꯄꯨꯁꯤꯜꯍꯜꯂꯛꯈꯤ꯫ ꯑꯗꯨꯒ ꯅꯤꯡꯊꯧꯅ ꯊꯃꯣꯏ ꯍꯨꯒꯗꯕ ꯁꯨꯔꯗ ꯕꯥꯁꯤ ꯈꯣꯡꯂꯛꯎ ꯍꯥꯏꯅ ꯕꯥꯁꯤ ꯈꯣꯡꯕ ꯅꯨꯄꯥꯗꯨꯗ ꯍꯥꯏꯔꯝꯃꯤ꯫ ꯃꯗꯨꯗ ꯆꯥꯛꯅꯤꯕ ꯕꯥꯁꯤ ꯈꯣꯡꯕꯗꯨꯅ ꯃꯍꯥꯛꯀꯤ ꯕꯥꯁꯤꯗꯨ ꯑꯗꯨꯛꯀꯤ ꯃꯇꯤꯛ ꯅꯨꯡꯁꯤꯅ ꯈꯣꯡꯂꯝꯃꯤ꯫ ꯕꯥꯁꯤ ꯈꯣꯡꯕ ꯂꯣꯏꯔꯕ ꯀꯥꯟꯗ ꯅꯤꯡꯊꯧꯗꯨꯅ ꯄꯦꯟꯕꯤꯔꯗꯨꯅ ꯅꯨꯄꯥꯗꯨꯗ ꯑꯁꯨꯝꯅ ꯍꯥꯏꯔꯛꯂꯝꯃꯤ, "ꯅꯨꯄꯥ, ꯑꯩ ꯅꯉꯣꯟꯗ ꯑꯩꯒꯤ ꯏꯆꯥꯅꯨꯄꯤꯁꯤ ꯅꯪꯒꯤ ꯅꯨꯄꯤ ꯑꯣꯏꯅ ꯄꯤꯔꯕꯅꯤ꯫" ꯅꯤꯡꯊꯧꯒꯤ ꯋꯥꯐꯝꯗꯨ ꯇꯥꯕ ꯃꯇꯝꯗ ꯅꯤꯡꯊꯧ ꯃꯆꯥꯅꯨꯄꯤꯗꯨ ꯈꯪꯄ꯭ꯔꯦꯛ ꯈꯪꯂꯝꯃꯤ꯫ ꯃꯇꯝ ꯑꯗꯨꯗ ꯅꯤꯡꯊꯧꯗꯨ ꯃꯆꯥꯅꯨꯄꯤꯗ ꯑꯣꯟꯁꯤꯜꯂꯛꯇꯨꯅ ꯍꯥꯏꯔꯛꯏ, "ꯑꯩꯅ ꯅꯉꯣꯟꯗ ꯍꯥꯏꯈ꯭ꯔꯤꯗꯨꯅꯤ, ꯅꯍꯥꯛꯄꯨ ꯑꯩꯅ ꯏꯍꯥꯟ ꯍꯥꯟꯅ ꯂꯥꯛꯄ ꯆꯥꯛꯅꯤꯕꯗ ꯊꯥꯖꯒꯅꯤ ꯍꯥꯏꯅ꯫ ꯍꯥꯏꯗꯣꯛꯈꯤꯕ ꯋꯥ ꯉꯥꯛꯄ ꯍꯥꯏꯕꯁꯤ ꯑꯩꯒꯤꯗꯤ ꯂꯦꯡꯗ꯭ꯔꯕꯅꯤ꯫" ꯑꯁꯤ ꯍꯥꯏꯔꯒ ꯈꯨꯗꯛꯇ ꯅꯤꯡꯊꯧꯅ ꯃꯅꯥꯏ ꯊꯥꯔꯒ ꯂꯥꯏ ꯇꯤꯟꯒꯤ ꯊꯧꯔꯝ ꯇꯧꯕ ꯃꯤ ꯀꯧꯔꯨꯗꯨꯅ ꯃꯆꯥꯅꯨꯄꯤ ꯑꯗꯨꯒꯤ ꯆꯥꯛꯅꯤꯕ ꯑꯗꯨꯒ ꯂꯨꯍꯣꯡꯕꯒꯤ ꯂꯥꯏꯒꯤ ꯇꯤꯟꯒꯤ ꯑꯣꯏꯕ ꯊꯧꯔꯝ ꯈꯨꯗꯤꯡꯃꯛ ꯊꯨꯅ ꯇꯧꯔꯝꯃꯤ꯫ ꯃꯗꯨ ꯂꯣꯏꯔꯕ ꯀꯥꯟꯗ ꯅꯤꯡꯊꯧꯅ ꯃꯆꯥꯅꯨꯄꯤꯗ ꯍꯥꯏꯔꯛꯏ, "ꯍꯧꯖꯤꯛꯇꯤ ꯃꯐꯝꯁꯤꯗ ꯆꯥꯛꯅꯤꯕꯤꯒꯤ ꯂꯩꯐꯝ ꯂꯩꯇꯦ꯫" ꯑꯁꯤ ꯍꯥꯏꯔꯒ ꯆꯥꯅ ꯊꯛꯅꯕ ꯈꯔ ꯄꯤꯔꯒ ꯆꯥꯛꯅꯤꯕ ꯃꯇꯩ ꯃꯅꯥꯎꯗꯨ ꯀꯣꯅꯨꯡꯗꯒꯤ ꯆꯠꯍꯟꯈꯤꯔꯝꯃꯤ꯫ ꯆꯥꯛꯅꯤꯕ ꯃꯇꯩ ꯃꯅꯥꯎꯗꯨ ꯈꯣꯡꯅ ꯑꯁꯨꯝ ꯂꯥꯛꯂꯝꯃꯤ꯫ ꯑꯁꯨꯝ ꯂꯥꯛꯄꯅ ꯃꯃꯩꯊꯪꯗ ꯃꯈꯣꯏ ꯑꯆꯧꯕ ꯎꯃꯪ ꯑꯃꯈꯛ ꯌꯧꯁꯤꯜꯂꯛꯈꯤ꯫ ꯃꯐꯝꯗꯨ ꯌꯧꯔꯛꯄ ꯃꯇꯝꯗ ꯃꯥꯒꯤ ꯅꯨꯄꯤ ꯅꯤꯡꯊꯧ ꯃꯆꯥꯅꯨꯄꯤ ꯑꯗꯨꯅ ꯍꯪꯂꯛꯈꯤ, "ꯃꯁꯤꯒꯤ ꯑꯁꯨꯛ ꯐꯖꯔꯕ ꯎꯃꯪꯁꯤꯕꯨ ꯀꯅꯥꯒꯤ ꯑꯣꯏꯔꯒꯕ?" ꯃꯥꯒꯤ ꯅꯨꯄꯥ ꯆꯥꯛꯅꯤꯕ ꯑꯗꯨꯅ ꯈꯨꯝꯃꯤ, "ꯃꯁꯤ ꯅꯤꯡꯊꯧ ꯈꯗꯥꯡ ꯇꯨꯝꯒꯤꯅꯤ꯫" ꯃꯗꯨꯗ ꯅꯨꯄꯤꯗꯨꯅ ꯃꯊꯟꯇ ꯁꯣꯟꯖꯩ, "ꯑꯣ, ꯑꯩꯁꯤ ꯀꯌꯥꯗ ꯄꯪꯈ꯭ꯔꯕ! ꯅꯤꯡꯊꯧ ꯈꯗꯥꯡ ꯇꯨꯝꯗꯨ ꯈꯟꯖꯔꯝꯂꯕꯗꯤꯀꯣ꯫" ꯃꯗꯨꯒꯤ ꯃꯇꯨꯡꯗ ꯃꯈꯣꯏ ꯑꯆꯧꯕ ꯂꯝꯍꯥꯡ ꯑꯃꯗ ꯐꯥꯎꯔꯒ ꯂꯥꯛꯂꯝꯃꯤ꯫ ꯂꯝꯍꯥꯡꯗꯨ ꯍꯦꯛ ꯎꯕ ꯃꯇꯝꯗ ꯅꯨꯄꯤꯗꯨꯅ ꯑꯃꯨꯛ ꯍꯪꯂꯛꯏ, "ꯑꯁꯨꯛ ꯐꯖꯈ꯭ꯔꯕ ꯑꯁꯪꯕ ꯂꯝꯍꯥꯡꯁꯤꯕꯨ ꯀꯅꯥꯒꯤꯅꯣ?" ꯃꯥꯒꯤ ꯅꯨꯄꯥ ꯆꯥꯛꯅꯤꯕꯅ ꯈꯨꯝꯃꯤ, "ꯃꯁꯤꯁꯨ ꯅꯤꯡꯊꯧ ꯈꯗꯥꯡ ꯇꯨꯝꯒꯤꯅꯤ꯫" ꯃꯗꯨꯗꯁꯨ ꯅꯨꯄꯤꯗꯨꯅ ꯁꯣꯜꯂꯤ, "ꯑꯣꯍ, ꯃꯍꯥꯛ ꯈꯟꯖꯔꯝꯂꯕꯗꯤꯀꯣ꯫" ꯃꯁꯤꯒꯤ ꯃꯇꯨꯡꯗ ꯃꯈꯣꯏ ꯑꯅꯤ ꯑꯁꯨꯝ ꯂꯥꯛꯄꯅ ꯑꯆꯧꯕ ꯈꯨꯟ ꯑꯃꯈꯛ ꯌꯧꯁꯤꯜꯂꯛꯈꯤ꯫ ꯃꯇꯝꯗꯨꯗꯁꯨ ꯅꯨꯄꯤꯗꯨꯅ ꯍꯪꯂꯛꯈꯤ, "ꯃꯁꯤꯕꯨ ꯀꯅꯥꯒꯤ ꯂꯝꯅꯣ?" ꯅꯨꯄꯥꯗꯨꯅ ꯈꯨꯝꯃꯤ, "ꯃꯁꯤ ꯅꯤꯡꯊꯧ ꯈꯗꯥꯡ ꯇꯨꯝꯒꯤꯅꯤ꯫" ꯃꯇꯝꯗꯨꯗꯁꯨ ꯅꯨꯄꯤꯗꯨꯅ ꯁꯣꯟꯖꯔꯝꯃꯤ, "ꯅꯤꯡꯊꯧ ꯈꯗꯥꯡ ꯇꯨꯝ, ꯑꯣꯍ, ꯃꯍꯥꯛ ꯑꯣꯏꯅ ꯈꯟꯖꯔꯝꯂꯕꯗꯤꯀꯣ꯫" ꯁꯥꯛꯅꯤꯕ ꯅꯨꯄꯥꯗꯨ ꯃꯥꯒꯤ ꯅꯨꯄꯤꯅ ꯑꯗꯨꯝꯅ ꯍꯟꯖꯤꯟ ꯍꯟꯖꯤꯟ ꯁꯣꯟꯕꯗꯨꯗ ꯌꯥꯝꯅ ꯁꯥꯎꯅꯤꯡꯂꯝꯃꯤ꯫ ꯑꯗꯨꯅ ꯍꯥꯏꯔꯛꯏ, "ꯉꯥꯏꯈꯣ, ꯀꯔꯤꯒꯤꯅꯣ ꯑꯩꯁꯤ ꯌꯥꯝꯅ ꯐꯠꯇꯕꯔꯥ? ꯅꯪꯅ ꯑꯇꯣꯞꯄ ꯅꯨꯄꯥ ꯑꯃꯕꯨ ꯑꯗꯨꯝ ꯁꯣꯟꯗꯨꯅ ꯂꯩꯔꯤꯕꯗꯨꯕꯣ?" ꯃꯁꯤꯒꯤ ꯃꯇꯨꯡꯗ ꯃꯈꯣꯏ ꯑꯅꯤ ꯑꯁꯨꯝ ꯂꯥꯛꯄꯅ ꯈꯥꯡꯄꯣꯛꯁꯪ ꯃꯆꯥ ꯑꯃꯒꯤ ꯃꯅꯥꯛꯇ ꯊꯨꯡꯂꯔꯦ꯫ ꯃꯇꯝꯗꯨꯗ ꯅꯨꯄꯤꯗꯨꯅ ꯍꯥꯏꯔꯛꯏ, "ꯑꯦ, ꯃꯁꯤꯒꯤ ꯌꯨꯝ ꯃꯆꯥꯁꯤꯗ ꯑꯩꯈꯣꯏ ꯂꯩꯒꯗꯧꯔꯤꯕ꯭ꯔꯥ?" ꯅꯨꯄꯥꯗꯨꯅ ꯈꯨꯝꯃꯤ, "ꯃꯁꯤ ꯑꯩꯒꯤ ꯌꯨꯝꯅꯤ, ꯅꯪꯒꯤꯁꯨ ꯌꯨꯝꯅꯤ, ꯑꯩꯈꯣꯏꯒꯤ ꯂꯩꯐꯝꯅꯤ꯫" ꯅꯨꯄꯤꯗꯨ ꯂꯨꯛꯊꯔꯒ ꯇꯨꯃꯤꯟꯅ ꯂꯩꯈꯤ꯫ ꯃꯤꯠꯀꯨꯞ ꯑꯃꯅꯤꯒꯤ ꯃꯇꯨꯡꯗ ꯅꯨꯄꯤꯗꯨꯅ ꯍꯥꯏꯔꯛꯂꯝꯃꯤ, "ꯅꯍꯥꯛꯀꯤ ꯃꯤꯅꯥꯏ ꯑꯃꯠꯇ ꯂꯩꯇꯕ꯭ꯔꯥ?" ꯁꯥꯛꯅꯤꯕ ꯅꯨꯄꯥꯗꯨꯅ ꯈꯨꯝꯃꯤ, "ꯅꯁꯥꯒꯤ ꯊꯕꯛꯇꯤ ꯅꯁꯥꯅ ꯇꯧꯖꯒꯗꯕꯅꯤ꯫ ꯐꯔꯦ, ꯃꯩ ꯍꯧꯔꯨꯔꯣ, ꯆꯥꯛ ꯊꯣꯡꯉꯨꯔꯣ, ꯆꯥꯛ ꯂꯥꯝꯕꯅ ꯂꯣꯏꯔꯦ꯫" ꯑꯗꯨꯕꯨ ꯅꯤꯡꯊꯧ ꯃꯆꯥꯅꯨꯄꯤ ꯑꯗꯨꯗꯤ ꯃꯩ ꯍꯧꯕ, ꯆꯥꯛ ꯊꯣꯡꯕꯒꯤ ꯃꯔꯝꯗ ꯀꯔꯤꯃꯠꯇ ꯍꯩꯔꯝꯗꯦ꯫ ꯑꯗꯨꯅ ꯋꯥꯔꯕꯁꯨ ꯋꯥꯅ ꯁꯥꯛꯅꯤꯕ ꯅꯨꯄꯥ ꯑꯗꯨꯅ ꯂꯣꯏꯅꯃꯛ ꯇꯧꯕ ꯇꯥꯔꯝꯃꯤ꯫ ꯃꯇꯧ ꯑꯁꯨꯝꯅ ꯅꯤꯡꯊꯧꯅ ꯄꯤꯔꯛꯈꯤꯕ ꯆꯥꯅ ꯊꯛꯅꯕꯗꯨ ꯆꯥꯔꯒ ꯃꯈꯣꯏ ꯑꯅꯤ ꯅꯨꯃꯤꯠ ꯈꯔꯅꯤꯗꯤ ꯂꯩꯔꯦ꯫ ꯆꯥꯅ ꯊꯛꯅꯕꯗꯨ ꯂꯣꯏꯁꯤꯜꯂꯛꯂꯕꯗ ꯁꯥꯛꯅꯤꯕ ꯅꯨꯄꯥꯗꯨꯅ ꯍꯥꯏꯔꯛꯏ, "ꯅꯨꯄꯤ, ꯑꯩꯈꯣꯏ ꯀꯔꯤꯃꯠꯇ ꯁꯨꯗꯅ ꯆꯥ ꯊꯛꯇꯨꯅ ꯑꯁꯨꯝ ꯂꯩꯕ ꯌꯥꯔꯣꯏ꯫ ꯅꯪ ꯊꯨꯝꯃꯣꯛ ꯁꯥꯔꯣ, ꯑꯩ ꯊꯨꯝꯃꯣꯛ ꯁꯥꯅꯕ ꯃꯄꯣꯠ ꯃꯆꯩ ꯈꯨꯗꯤꯡꯃꯛ ꯊꯤꯔꯨꯒꯦ꯫" ꯑꯁꯤ ꯍꯥꯏꯔꯝꯂꯒ ꯅꯨꯄꯥꯗꯨ ꯊꯨꯝꯃꯣꯛ ꯁꯥꯅꯕ ꯄꯥꯝꯕꯤ ꯃꯆꯥ ꯃꯆꯥ ꯃꯌꯥꯝ ꯑꯃꯈꯛ ꯍꯧꯕ ꯃꯐꯝꯗꯨ ꯇꯝꯅ ꯆꯠꯈꯤ꯫ ꯄꯥꯝꯕꯤꯁꯤꯡꯗꯨ ꯌꯥꯜꯂꯒ ꯃꯌꯨꯝꯗ ꯑꯃꯨꯛ ꯄꯨꯔꯛꯂꯝꯃꯤ꯫ ꯑꯗꯨꯒ ꯃꯗꯨ ꯃꯥꯒꯤ ꯅꯨꯄꯤ ꯑꯗꯨꯅ ꯂꯣꯟꯗꯨꯅ ꯊꯨꯝꯃꯣꯛ ꯁꯥꯅꯕ ꯍꯣꯠꯅꯔꯝꯃꯤ꯫ ꯑꯗꯨꯕꯨ ꯊꯣꯠ ꯅꯧꯔꯕꯤ ꯃꯍꯥꯛꯀꯤ ꯃꯈꯨꯠꯇꯨ ꯊꯨꯝꯃꯣꯛ ꯁꯥꯅꯕ ꯍꯣꯠꯅꯕꯗ ꯀꯌꯥꯔꯛ ꯍꯟꯅ ꯌꯥꯠꯂꯝꯃꯤ, ꯏ ꯊꯣꯛꯂꯝꯃꯤ꯫ ꯃꯇꯧꯗꯨꯗ ꯃꯥꯒꯤ ꯅꯨꯄꯥꯗꯨꯅ ꯍꯥꯏꯔꯛꯏ, "ꯑꯁ, ꯁꯤꯗꯤ ꯌꯥꯔꯔꯣꯏ꯫ ꯐꯔꯦ, ꯅꯪ ꯂꯪ ꯑꯣꯏꯅ ꯅꯥꯏꯔꯣ, ꯑꯗꯨꯅ ꯐꯔꯅꯤ꯫" ꯑꯗꯨꯗꯒꯤꯗꯤ ꯅꯨꯄꯥꯗꯨꯅ ꯃꯄꯣꯠ ꯃꯆꯩ ꯊꯤꯔꯨꯗꯨꯅ ꯃꯥꯒꯤ ꯅꯨꯄꯤꯗꯨ ꯂꯪ ꯑꯃꯨꯛ ꯅꯥꯏꯍꯜꯂꯝꯃꯤ꯫ ꯍꯟꯗꯛꯁꯨ ꯂꯪꯗꯨ ꯅꯥꯏꯕ ꯃꯇꯝꯗ ꯅꯨꯄꯤꯗꯨꯒꯤ ꯊꯣꯠ ꯅꯧꯔꯕ ꯈꯨꯠꯁꯥꯗꯨ ꯂꯪꯅ ꯌꯥꯠꯇꯨꯅ ꯏ ꯊꯣꯛꯂꯝꯃꯤ꯫ ꯏ ꯁꯥꯊꯤꯅ ꯊꯣꯛꯄꯗꯨ ꯎꯕ ꯃꯇꯝꯗ ꯅꯨꯄꯥꯗꯨꯅ ꯃꯍꯥꯛꯀꯤ ꯅꯨꯄꯤꯗ ꯑꯃꯨꯛ ꯍꯥꯏꯔꯛꯂꯝꯃꯤ, "ꯁꯦ, ꯍꯌꯦꯡ ꯍꯪꯆꯤꯠꯇꯤ ꯅꯪ ꯆꯐꯨ ꯌꯣꯜꯂꯣ, ꯑꯩ ꯆꯐꯨꯗꯨ ꯁꯥꯔꯒꯦ꯫" ꯋꯥꯗꯨ ꯇꯥꯕ ꯃꯇꯝꯗ ꯅꯨꯄꯤꯗꯨꯅ ꯈꯜꯂꯤ, "ꯀꯔꯤꯒꯨꯝꯕ ꯀꯩꯊꯦꯜꯗ ꯑꯩꯅ ꯐꯝꯂꯒ ꯆꯐꯨ ꯌꯣꯜꯂꯤꯉꯩ ꯃꯇꯝꯗ ꯏꯄꯥꯒꯤ ꯂꯝꯒꯤ ꯃꯤꯁꯤꯡꯅ ꯑꯩꯕꯨ ꯎꯈꯤꯕ ꯊꯣꯛꯂꯕꯗꯤ ꯃꯈꯣꯏꯅ ꯑꯩꯕꯨ ꯁꯣꯏꯗꯅ ꯅꯣꯛꯅꯕꯤꯒꯅꯤ꯫ ꯑꯩꯗꯤ ꯏꯀꯥꯏꯕꯅ ꯁꯤꯔꯅꯤ꯫" ꯑꯗꯨꯕꯨ ꯑꯃꯨꯛꯁꯨ ꯆꯥꯗꯕꯅ ꯁꯤꯒꯗꯕꯒꯤ ꯁꯔꯨꯛꯄꯨꯗꯤ ꯏꯀꯥꯏꯔꯁꯨ ꯃꯗꯨ ꯇꯧꯔꯒꯦ ꯍꯥꯏꯅ ꯃꯍꯥꯛ ꯈꯜꯂꯝꯃꯤ꯫ ꯑꯁꯨꯝꯅ ꯃꯥꯒꯤ ꯃꯄꯨꯔꯣꯏꯕ ꯑꯗꯨꯅ ꯂꯩꯕꯥꯛꯅ ꯆꯐꯨ ꯁꯥꯔꯒ ꯑꯁꯥꯕ ꯆꯐꯨꯗꯨ ꯀꯩꯊꯦꯜꯗ ꯄꯨꯔꯒ ꯅꯨꯄꯤꯗꯨꯅ ꯌꯣꯜꯂꯤ꯫ ꯃꯁꯛ ꯃꯇꯧ ꯐꯖꯕꯤ, ꯂꯝ ꯌꯧꯅ ꯅꯤꯡꯊꯤꯕꯤ ꯅꯨꯄꯤ ꯑꯃꯅ ꯑꯗꯨꯝꯅ ꯆꯐꯨ ꯌꯣꯜꯂꯝꯕ ꯑꯗꯨꯗ ꯑꯎꯕ ꯃꯤꯁꯤꯡꯅ ꯃꯃꯜ ꯍꯨꯟꯅꯔꯨꯕ ꯇꯧꯗꯅ ꯆꯐꯨꯁꯤꯡꯗꯨ ꯁꯠ ꯁꯠ ꯂꯩꯅꯈꯤ꯫ ꯃꯇꯧ ꯑꯁꯨꯝꯅ ꯁꯦꯜ ꯇꯥꯟꯗꯨꯅ ꯅꯨꯃꯤꯠ ꯈꯔꯅꯤ ꯂꯩꯔꯦ꯫ ꯐꯪꯂꯛꯄ ꯁꯦꯜꯁꯤꯡ ꯑꯗꯨ ꯇꯨꯡꯁꯤꯟꯗꯨꯅ ꯃꯈꯜ ꯃꯈꯜꯒꯤ ꯆꯐꯨ ꯁꯥꯅꯅꯕ ꯈꯨꯠꯂꯥꯏ ꯈꯔꯁꯨ ꯂꯩꯁꯤꯜꯂꯝꯃꯤ꯫ ꯑꯗꯨꯒ ꯅꯨꯄꯥ ꯑꯗꯨꯅ ꯃꯈꯜ ꯃꯈꯜꯒꯤ ꯐꯖ ꯐꯖꯔꯕ ꯆꯐꯨ ꯀꯌꯥ ꯁꯥꯔꯝꯃꯤ꯫ ꯑꯗꯨꯒ ꯆꯐꯨꯁꯤꯡꯗꯨ ꯅꯨꯄꯤ ꯑꯗꯨꯅ ꯀꯩꯊꯦꯜꯗ ꯄꯨꯂꯞ ꯄꯨꯔꯛꯇꯨꯅ ꯐꯝꯂꯒ ꯌꯣꯜꯂꯤ꯫ ꯑꯁꯨꯝꯅ ꯐꯝꯂꯒ ꯌꯣꯜꯂꯤꯉꯩ ꯃꯇꯝ ꯑꯁꯤꯗ ꯇꯥꯟꯖꯥꯗꯨꯗ ꯌꯨ ꯉꯥꯎꯕ ꯁꯒꯣꯜ ꯂꯥꯟꯃꯤ ꯑꯃꯈꯛ ꯁꯒꯣꯜ ꯍꯥꯏꯔꯤ ꯍꯥꯏꯔꯤ ꯊꯧꯗꯨꯅ ꯂꯥꯛꯂꯒ ꯂꯩꯕꯥꯛꯀꯤ ꯆꯐꯨꯁꯤꯡ ꯑꯗꯨꯗ ꯇꯨꯁꯜꯂꯝꯃꯤ꯫ ꯑꯋꯥꯕꯒꯤ ꯃꯁꯛꯅꯤ꯫ ꯆꯐꯨꯁꯤꯡꯗꯨ ꯂꯣꯏꯅꯃꯛ ꯀꯥꯏꯈ꯭ꯔꯦ꯫ ꯆꯐꯨꯁꯤꯡꯗꯨ ꯂꯣꯏꯅ ꯀꯥꯏꯔꯕꯗ ꯅꯨꯄꯤꯗꯨ ꯑꯗꯨꯛꯀꯤ ꯃꯇꯤꯛ ꯀꯞꯂꯝꯃꯤ꯫ ꯑꯗꯨꯒ ꯑꯁꯨꯝꯅꯁꯨ ꯍꯥꯏꯔꯛꯈꯤ, "ꯀꯔꯤꯅꯣ ꯇꯧꯔꯤꯕꯁꯤꯕꯣ? ꯏꯄꯨꯔꯣꯏꯕꯅ ꯀꯔꯤ ꯑꯃꯨꯛ ꯍꯥꯏꯔꯛꯀꯅꯤ?" ꯑꯗꯨꯗꯒꯤꯗꯤ ꯅꯨꯄꯤꯗꯨ ꯃꯌꯨꯝꯗ ꯀꯞꯅ ꯀꯞꯅ ꯍꯟꯈꯤꯔꯝꯃꯤ꯫ ꯑꯗꯨꯒ ꯊꯧꯗꯣꯛ ꯑꯗꯨꯒꯤ ꯃꯔꯝꯗ ꯃꯄꯨꯔꯣꯏꯕꯗ ꯂꯣꯏꯅꯃꯛ ꯇꯝꯂꯝꯃꯤ꯫ ꯃꯇꯝ ꯑꯗꯨꯗ ꯃꯄꯨꯔꯣꯏꯕꯅ ꯍꯥꯏꯔꯛꯂꯝꯃꯤ, "ꯐꯔꯦꯁꯦ, ꯇꯣꯛꯑꯣ꯫ ꯑꯁꯤꯒꯨꯝꯕ ꯊꯕꯛꯁꯤ ꯂꯣꯏꯅ ꯇꯣꯛꯂꯁꯤ꯫ ꯑꯩ ꯑꯩꯈꯣꯏꯒꯤ ꯂꯩꯕꯥꯛꯁꯤꯒꯤ ꯅꯤꯡꯊꯧꯒꯤ ꯀꯣꯅꯨꯡꯗ ꯆꯠꯂꯨꯔꯕꯅꯤ꯫ ꯀꯣꯅꯨꯡꯗ ꯆꯥꯛꯁꯪ ꯄꯥꯟꯅꯕꯤ ꯅꯨꯄꯤ ꯑꯃꯈꯛ ꯋꯥꯠꯍꯧꯋꯤ꯫ ꯑꯩ ꯅꯪꯕꯨ ꯄꯨꯔꯛꯀꯦ ꯍꯥꯏꯔꯝꯂꯕꯅꯤ꯫ ꯊꯕꯛꯁꯤ ꯇꯧꯔꯕꯗꯤ ꯆꯥꯅ ꯊꯛꯅꯕꯒꯤꯗꯤ ꯋꯥꯠꯂꯔꯣꯏ꯫" ꯑꯗꯨꯗꯒꯤꯗꯤ ꯂꯥꯏꯔꯕꯤ ꯅꯤꯡꯊꯧ ꯃꯆꯥꯅꯨꯄꯤꯗꯨ ꯆꯥꯛꯈꯨꯝ ꯄꯥꯟꯅꯕꯤ ꯑꯣꯏꯅ ꯊꯕꯛ ꯆꯠꯂꯦ꯫ ꯆꯥꯛꯈꯨꯝ ꯄꯥꯟꯅꯕꯤ ꯃꯀꯣꯛ ꯑꯗꯨꯅ ꯇꯧ ꯍꯥꯏꯕ ꯊꯕꯛ ꯈꯨꯗꯤꯡꯃꯛ ꯃꯍꯥꯛ ꯇꯧꯔꯝꯃꯤ꯫ ꯅꯨꯄꯤꯗꯨꯅ ꯃꯍꯥꯛꯀꯤ ꯐꯨꯔꯤꯠꯈꯥꯎꯗ ꯂꯤꯛꯂꯤꯒꯤ ꯃꯈꯨꯝ ꯄꯥꯟꯕ ꯄꯥꯇ꯭ꯔ ꯑꯅꯤꯈꯛ ꯄꯨꯏ꯫ ꯑꯗꯨꯒ ꯃꯗꯨꯗ ꯃꯍꯥꯛꯅ ꯍꯜꯂꯛꯄ ꯃꯇꯝꯗ ꯆꯥꯅꯕ ꯈꯔ ꯈꯔ ꯍꯥꯞꯂꯒ ꯃꯌꯨꯝꯗ ꯄꯨꯔꯛꯏ꯫ ꯑꯁꯨꯝꯅ ꯃꯇꯝ ꯈꯔꯗꯤ ꯍꯧꯈ꯭ꯔꯦ꯫ ꯅꯣꯡꯃꯗꯤ ꯀꯣꯅꯨꯡꯗꯨꯗ ꯂꯩꯔꯤꯕ ꯅꯤꯡꯊꯧꯗꯨꯒꯤ ꯃꯆꯥꯅꯨꯄꯥꯗꯨ ꯂꯨꯍꯣꯡꯅꯕꯒꯤꯗꯃꯛ ꯁꯤꯜ ꯂꯥꯡꯂꯝꯃꯤ꯫ ꯂꯥꯏꯔꯕꯤ ꯅꯨꯄꯤꯗꯨꯅ ꯃꯤ ꯇꯤꯟꯐꯝ ꯑꯆꯧꯕ ꯀꯥ ꯑꯗꯨꯗ ꯆꯪꯂꯛꯇꯨꯅ ꯊꯣꯡꯖꯤꯜ ꯃꯄꯥꯜ ꯑꯗꯨꯗ ꯄꯨꯝꯅꯃꯛꯇꯨ ꯌꯦꯡꯂꯤ꯫ ꯐꯖꯔꯕ ꯀꯦꯟꯗꯜ ꯀꯌꯥ ꯊꯥꯜꯂꯤꯕ, ꯃꯅꯝ ꯅꯨꯡꯁꯤ ꯅꯨꯡꯁꯤꯔꯕ ꯀꯌꯥ ꯅꯝꯂꯤꯕ, ꯄꯨꯛꯅꯤꯡ ꯍꯨꯔꯕ ꯂꯩꯇꯦꯡ ꯀꯌꯥ ꯑꯃꯗꯤ ꯐꯖ ꯐꯖꯔꯕ ꯃꯤ ꯀꯌꯥ꯫ ꯃꯁꯤ ꯄꯨꯝꯅꯃꯛꯁꯤ ꯎꯔꯨꯔꯒ ꯅꯨꯄꯤꯗꯨ ꯃꯊꯃꯣꯏꯗ ꯑꯃꯨꯛꯁꯨ ꯃꯍꯥꯛꯅ ꯅꯥꯄꯜ ꯀꯥꯔꯤꯉꯩ ꯃꯇꯝꯗꯨ ꯅꯤꯡꯁꯤꯡꯂꯛꯈꯤ꯫ ꯑꯗꯨꯒ ꯍꯧꯖꯤꯛꯅ ꯀꯌꯥ ꯂꯥꯏꯔꯕꯤ ꯑꯣꯏꯈ꯭ꯔꯕ, ꯑꯁꯤ ꯈꯜꯂꯨꯕ ꯃꯇꯝꯗ ꯃꯍꯥꯛ ꯅꯤꯡꯉꯝꯂꯛꯈꯤꯗꯦ꯫ ꯂꯥꯏꯔꯕꯤ ꯅꯤꯡꯊꯧ ꯃꯆꯥꯅꯨꯄꯤꯗꯨ ꯎꯕ ꯃꯇꯝꯗ ꯆꯥꯅꯕ ꯄꯨꯊꯣꯔꯛꯂꯤꯕ ꯃꯤꯑꯣꯏꯁꯤꯡ ꯑꯗꯨꯅ ꯅꯨꯡꯇꯤꯒꯤ ꯆꯥꯅꯕ ꯄꯨꯕꯅꯤ ꯈꯟꯗꯨꯅ ꯂꯥꯏꯔꯕꯤ ꯅꯨꯄꯤ ꯑꯗꯨꯗ ꯆꯥꯅꯕ ꯈꯔ ꯄꯤꯔꯝꯃꯤ꯫ ꯃꯗꯨ ꯂꯥꯏꯔꯕ ꯅꯨꯄꯤ ꯑꯗꯨꯅ ꯃꯍꯥꯛꯀꯤ ꯂꯤꯛꯂꯤꯒꯤ ꯄꯥꯇ꯭ꯔ ꯑꯗꯨꯗ ꯍꯥꯞꯆꯤꯜꯂꯤ, ꯑꯗꯨꯒ ꯃꯥꯒꯤ ꯐꯨꯔꯤꯠꯈꯥꯎꯗ ꯍꯥꯞꯆꯤꯜꯂꯝꯃꯤ꯫ ꯇꯥꯟꯖꯥ ꯑꯗꯨꯗ ꯅꯤꯡꯊꯧ ꯃꯆꯥꯅꯨꯄꯥꯗꯨ ꯇꯔꯨ ꯇꯅꯥꯟꯕ ꯐꯤꯖꯣꯜ ꯁꯦꯠꯂꯒ ꯐꯖꯔꯕ ꯁꯅꯥꯒꯤ ꯂꯤꯛ ꯁꯤꯔꯒ ꯀꯥꯗꯨꯗ ꯆꯪꯂꯛꯂꯝꯃꯤ꯫ ꯃꯍꯥꯛꯅ ꯍꯦꯛ ꯆꯪꯂꯛꯄ ꯃꯇꯝꯗ ꯊꯣꯡꯖꯤꯜ ꯃꯌꯥꯗ ꯃꯁꯛ ꯃꯇꯧ ꯐꯖꯔꯕꯤ ꯅꯨꯄꯤ ꯑꯃꯅ ꯂꯦꯞꯂꯒ ꯂꯩꯔꯝꯕꯗꯨ ꯍꯦꯛ ꯎꯔꯨꯔꯦ꯫ ꯅꯨꯄꯤꯗꯨ ꯍꯦꯛ ꯎꯕꯒ ꯅꯤꯡꯊꯧ ꯃꯆꯥꯅꯨꯄꯥꯗꯨꯅ ꯅꯨꯄꯤꯗꯨꯒꯤ ꯃꯈꯨꯠꯇꯨ ꯇꯥꯞ ꯄꯥꯏ, ꯑꯗꯨꯒ ꯖꯒꯣꯏ ꯁꯥꯃꯤꯟꯅꯅꯕꯒꯤꯗꯃꯛ ꯆꯤꯡꯁꯤꯜꯂꯤ꯫ ꯂꯥꯏꯔꯕꯤ ꯅꯨꯄꯤꯗꯨ ꯌꯥꯝꯅ ꯀꯤꯅ ꯑꯃꯁꯨꯡ ꯄꯥꯈꯠꯅ ꯅꯥꯟꯊꯣꯛꯅꯕ ꯍꯣꯠꯅꯖꯩ꯫ ꯅꯨꯄꯤꯗꯨꯅ ꯍꯟꯅ ꯌꯦꯡꯈꯠꯂꯨꯕ ꯃꯇꯝꯗ ꯅꯤꯡꯊꯧ ꯃꯆꯥꯗꯨ ꯃꯌꯥꯝꯅ ꯅꯤꯡꯊꯧ ꯈꯗꯥꯡꯇꯨꯝ ꯍꯥꯏꯅ ꯈꯪꯅꯕ ꯃꯤꯁꯛꯇꯨ ꯑꯣꯏꯔꯝꯈꯤ꯫ ꯅꯨꯄꯤꯗꯨ ꯅꯤꯡꯊꯧ ꯈꯗꯥꯡꯇꯨꯝꯗꯒꯤ ꯅꯥꯟꯊꯣꯛꯅꯕ ꯍꯣꯠꯅꯕ ꯃꯇꯝꯗ ꯃꯍꯥꯛꯀꯤ ꯐꯨꯔꯤꯠꯈꯥꯎꯗ ꯌꯥꯎꯔꯤꯕ ꯄꯥꯇ꯭ꯔꯗꯨ ꯂꯩꯃꯥꯏꯗ ꯇꯥꯈꯤꯗꯨꯅ ꯂꯣꯏꯅꯃꯛ ꯀꯥꯏꯔꯝꯃꯤ꯫ ꯆꯥꯅ ꯊꯛꯅꯕꯁꯤꯡꯗꯨ ꯂꯩꯃꯥꯏꯗ ꯂꯣꯏꯅꯃꯛ ꯆꯥꯏꯈꯥꯏꯔꯝꯃꯤ꯫ ꯃꯗꯨ ꯎꯕ ꯃꯇꯝꯗ ꯃꯐꯝꯗꯨꯗ ꯂꯩꯔꯝꯕ ꯃꯤ ꯃꯌꯥꯝꯗꯨ ꯍꯧꯅ ꯅꯣꯛꯅꯔꯛꯈꯤ꯫ ꯅꯨꯄꯤꯗꯨ ꯑꯗꯨꯛꯀꯤ ꯃꯇꯤꯛ ꯏꯀꯥꯏꯔꯝꯃꯤ꯫ ꯏꯀꯥꯏꯃꯟꯕꯅ ꯂꯩꯅꯨꯡꯗ ꯆꯪꯅꯤꯡꯕ ꯍꯥꯏꯕꯗꯨ ꯌꯧꯔꯕꯅꯤ꯫ ꯑꯗꯨꯗꯒꯤꯗꯤ ꯅꯨꯄꯤꯗꯨ ꯀꯅꯥꯃꯠꯇ ꯍꯟꯅ ꯌꯦꯡꯂꯝꯗ ꯅꯣꯟꯊꯔꯒ ꯊꯣꯡꯖꯤꯜꯂꯣꯝꯗ ꯆꯦꯟꯊꯣꯛꯈꯤꯔꯝꯃꯤ꯫ ꯑꯗꯨꯕꯨ ꯊꯣꯡꯖꯤꯜ ꯍꯦꯛ ꯀꯥꯟꯊꯣꯔꯛꯄꯒ ꯀꯅꯥꯅꯣ ꯑꯃꯅ ꯃꯥꯒꯤ ꯃꯈꯨꯠꯇꯨ ꯇꯥꯞ ꯐꯥꯈꯤ꯫ ꯅꯨꯄꯤꯗꯨꯅ ꯌꯦꯡꯈꯠꯂꯨꯕ ꯃꯇꯝꯗ ꯅꯤꯡꯊꯧ ꯈꯗꯥꯡꯇꯨꯝꯗꯨ ꯑꯣꯏꯔꯝꯈꯤ꯫ ꯃꯇꯝ ꯑꯗꯨꯗ ꯅꯤꯡꯊꯧ ꯈꯗꯥꯡꯇꯨꯝꯅ ꯆꯤꯡꯂꯦꯝꯅ ꯍꯥꯏꯔꯛꯏ, "ꯀꯤꯒꯅꯨ, ꯑꯩꯁꯦ ꯕꯥꯁꯤ ꯈꯣꯡꯕ ꯆꯥꯛꯅꯤꯕ ꯅꯨꯄꯥ, ꯁꯦꯒꯥꯏꯔꯕ ꯌꯨꯝꯗꯨꯗ ꯅꯪꯒ ꯂꯩꯃꯤꯟꯅꯕ ꯅꯨꯄꯥꯗꯨꯅꯤ꯫ ꯑꯩꯅ ꯅꯪꯕꯨ ꯅꯨꯡꯁꯤꯕꯒꯤꯗꯃꯛ ꯑꯩꯅ ꯁꯛꯂꯣꯟ ꯑꯃꯈꯛ ꯂꯧꯕꯅꯤ꯫ ꯅꯪꯒꯤ ꯆꯐꯨ ꯊꯨꯒꯥꯏꯔꯝꯕꯗꯨꯁꯨ ꯑꯩꯅꯅꯤ꯫ ꯃꯁꯤ ꯄꯨꯝꯕꯁꯤ ꯅꯪꯒꯤ ꯅꯥꯄꯜꯗꯨ ꯀꯣꯛꯅꯕꯒꯤꯗꯃꯛ ꯑꯩꯅ ꯇꯧꯈꯤꯕꯅꯤ꯫ ꯑꯗꯨꯒ ꯑꯩꯕꯨꯁꯨ ꯅꯪꯅ ꯏꯀꯥꯏꯕ ꯄꯤꯈꯤꯕꯒꯤꯅꯤ꯫" ꯃꯇꯝꯗꯨꯗ ꯇꯣꯜꯂꯕꯤ ꯅꯨꯄꯤꯗꯨ ꯍꯤꯛꯅ ꯍꯤꯛꯅ ꯀꯞꯂꯛꯈꯤ꯫ ꯑꯗꯨꯒ ꯍꯥꯏꯔꯛꯂꯝꯃꯤ, "ꯑꯩ ꯅꯪꯉꯣꯟꯗ ꯌꯥꯝꯅ ꯂꯥꯟꯈ꯭ꯔꯦ꯫ ꯑꯩꯗꯤ ꯅꯪꯒꯤ ꯅꯨꯄꯤ ꯑꯣꯏꯕꯗ ꯃꯇꯤꯛ ꯆꯥꯗ꯭ꯔꯦ꯫" ꯅꯤꯡꯊꯧ ꯈꯗꯥꯡꯇꯨꯝꯅ ꯍꯥꯏꯔꯛꯏ, "ꯀꯞꯀꯅꯨ, ꯍꯧꯈꯤꯕꯗꯨꯗꯤ ꯍꯧꯈ꯭ꯔꯁꯅꯨ꯫ ꯉꯁꯤꯁꯤ ꯅꯪꯒꯤ ꯑꯩꯒꯤ ꯂꯨꯍꯣꯡꯕꯒꯤ ꯊꯧꯔꯝꯅꯤ꯫" ꯑꯗꯨꯗꯒꯤꯗꯤ ꯍꯥꯟꯅ ꯊꯧꯔꯥꯡ ꯇꯧꯗꯨꯅ ꯊꯝꯂꯝꯕ ꯀꯩꯅꯥꯒꯤ ꯅꯤꯡꯊꯤꯔꯕ ꯐꯤꯖꯣꯜꯗꯨ ꯃꯅꯥꯏ ꯅꯨꯄꯤ ꯈꯔꯅ ꯂꯥꯏꯔꯕꯤ ꯅꯨꯄꯤ ꯑꯗꯨꯗ ꯁꯦꯠꯆꯤꯟꯕꯤꯔꯝꯃꯤ꯫ ꯑꯗꯨꯒ ꯑꯀꯦ ꯑꯃꯧ ꯂꯩꯇꯦꯡ ꯀꯌꯥꯁꯨ ꯍꯥꯞꯆꯤꯜꯂꯝꯃꯤ꯫ ꯃꯇꯨꯡꯗ ꯅꯤꯡꯊꯧ ꯈꯗꯥꯡꯊꯨꯝ ꯑꯃꯗꯤ ꯅꯥꯄꯜ ꯀꯥꯔꯨꯔꯕꯤ ꯅꯤꯡꯊꯧ ꯃꯆꯥꯅꯨꯄꯤꯗꯨ ꯂꯨꯍꯣꯡꯈꯤ꯫ ꯃꯁꯤꯒꯤ ꯃꯇꯨꯡꯗ ꯅꯨꯄꯤꯗꯨ ꯔꯥꯅꯤ ꯑꯣꯏꯅ ꯅꯥꯄꯜ ꯊꯥꯗꯣꯛꯇꯨꯅ ꯅꯨꯡꯉꯥꯏ ꯌꯥꯏꯐꯅ ꯄꯥꯟꯈꯤꯔꯝꯃꯤ꯫